ꯃꯤꯈꯨꯕ ꯃꯨꯛꯕꯥꯡꯅ ꯄꯟ ꯑꯣꯏ ꯀꯩꯅꯣꯅ ꯈꯔꯝꯖꯔꯤ ꯉꯁꯤꯗꯤ ꯉꯥ ꯃꯄꯨꯝ ꯑꯇꯥꯎꯕ ꯑꯣꯏꯅ ꯄꯨꯖꯔꯦ ꯄꯥꯟ ꯏꯔꯣꯝꯕꯅꯦ ꯑꯗꯨꯒ ꯇꯦꯅꯋꯥꯡꯕꯤ ꯀꯣꯟꯅꯕꯅꯦ ꯍꯥꯏꯗꯤ ꯚꯤꯗꯤꯑꯣꯁꯦ ꯀꯩ ꯅꯝꯗꯨꯅꯣ ꯈꯪꯗꯦꯕꯀꯣ ꯑꯗꯨꯅ ꯑꯔꯩ ꯑꯔꯩꯕ ꯌꯥꯅ ꯌꯥꯅꯕ ꯑꯗꯨꯝ ꯅꯝꯖꯜꯂꯦ ꯑꯗꯨꯗꯤ ꯃꯇꯝ ꯃꯥꯡꯍꯟꯗꯕꯤꯗ ꯆꯥꯕ ꯍꯧꯔꯁꯦ ꯁ꯭ꯋꯥꯏꯗ ꯊꯝꯕꯤꯔꯝꯃꯁꯦ ꯉꯥ ꯐꯥꯕꯒꯤ ꯉꯥ ꯈꯔ ꯂꯩꯕꯗꯨꯅꯦ ꯑꯗꯨꯝ ꯅꯝꯖꯜꯂꯦ ꯚꯤꯗꯤꯑꯣ ꯂꯩ ꯀꯩ ꯅꯝꯗꯨꯅꯣ ꯈꯪꯗ꯭ꯔꯦꯕ ꯋꯥꯈꯜ ꯂꯧꯁꯤꯡ ꯑꯝꯇ ꯊꯣꯛꯇ꯭ꯔꯦ ꯃꯍꯥꯎꯁꯤꯗ ꯃꯩ ꯆꯠꯂꯦ ꯍꯟꯗꯛ ꯏꯁꯤꯡ ꯆꯥꯎꯕꯗꯒꯤ ꯌꯦꯟꯒꯁꯦ ꯑꯉꯥꯎꯕ ꯃꯌꯥꯝ ꯂꯩ
ꯉꯥ ꯆꯥꯕꯒꯤ ꯁꯤꯒꯤ ꯃꯔꯨꯁꯦ ꯑꯃꯔꯣꯝꯗ ꯍꯥꯏ ꯎꯟꯒꯤ ꯉꯥꯅ ꯐꯩ ꯃꯔꯨꯝ ꯑꯣꯜꯂꯝꯗꯥꯏꯒꯤ ꯃꯍꯥꯎꯗꯨꯅꯤ ꯆꯥꯔꯝ ꯇꯧꯗꯅ 이러면서 더해 비디오 남기면 기하면 다 오잖아 내가 진짜 더해
ꯉꯁꯤ ꯀꯩꯅꯣꯝ ꯇꯧꯊꯣꯛꯏꯗ 와리시대 험망 서우네 ꯚꯤꯗꯤꯑꯣꯁꯦ ꯒ꯭ꯌꯥꯟ ꯑꯃ ꯇꯥꯗ꯭ꯔꯦ ꯂꯣꯏꯁꯤꯜꯂꯒꯦ ꯑꯗꯨꯗꯤ ꯆꯥꯕ ꯂꯣꯏꯔꯕꯅꯤꯅ ꯃꯇꯥꯡ ꯂꯣꯏꯁꯤꯟꯅꯕ ꯇꯧꯒꯦ ꯃꯊꯪ ꯚꯤꯗꯤꯑꯣꯗ ꯅꯨꯡꯉꯥꯏꯕ ꯑꯃ ꯄꯨꯔꯛꯑꯒꯦ